ꯁꯁꯤ, ꯀꯝꯗꯧꯒꯦ ꯌꯦꯡꯉꯨ꯫ Morning guys, welcome back to my channel. ꯃꯌꯥꯝ ꯅꯨꯡꯉꯥꯏꯕ꯭ꯔꯦꯅ ꯈꯜꯂꯤ꯫ ꯑꯩꯒꯤ ꯕ꯭ꯂꯣꯛꯁꯦ ꯅꯍꯥꯟꯈꯩ ꯊꯥꯒꯠꯄꯕꯨꯗꯤ ꯉꯔꯥꯡꯗꯒꯤꯅ ꯍꯦꯟꯅ ꯁꯦꯡꯕ ꯍꯦꯜꯂꯕꯅꯦꯕ꯫ ꯑꯩꯈꯣꯏ 480pꯗꯒ ꯌꯦꯡꯕꯗꯤ ꯌꯥꯝ ꯐꯖꯅ ꯁꯦꯡꯉꯕꯅꯤꯀꯣ꯫ ꯀꯔꯤꯒꯤꯅꯣ ꯍꯥꯏꯔꯒꯗꯤ ꯑꯩꯅ ꯅꯍꯥꯟꯈꯩ ꯊꯥꯒꯠꯄ ꯀꯥꯟꯗ, ꯑꯞꯂꯣꯗ ꯇꯧꯕ ꯀꯥꯟꯗ ꯑꯩꯅ ꯁꯦꯠꯇꯤꯡ ꯑꯃ ꯁꯣꯏꯔꯝꯕ ꯍꯥꯏꯇꯥꯔꯦꯀꯣ꯫ ꯑꯗꯨꯕꯨꯗꯤ ꯃꯣꯏꯅꯕꯨꯗꯤ ꯀꯝꯄ꯭ꯔꯦꯁ ꯇꯧꯔꯛꯄ, ꯌꯨꯇ꯭ꯌꯨꯕꯅ ꯀꯝꯄ꯭ꯔꯦꯁ ꯇꯧꯕꯒꯨꯝꯕ ꯑꯣꯏꯔꯝꯒꯅꯦꯕ꯫ ꯑꯗꯣ ꯉꯔꯥꯡ ꯅꯍꯥꯟꯈꯩꯁꯨ ꯑꯩꯅ ꯌꯦꯡꯕꯗꯣ, ꯅꯍꯥꯟꯈꯩꯁꯤ ꯁꯦꯡꯉꯁꯨ ꯑꯩꯅ ꯈꯔ 480pꯗ ꯌꯦꯡꯕ ꯀꯥꯟꯗ ꯏꯄꯦꯟ ꯄꯦꯟꯗꯕ꯫ ꯃꯤꯒꯤ ꯕ꯭ꯂꯣꯛ, ꯍꯥꯏꯗꯤ ꯑꯇꯣꯞꯄꯒꯤ ꯕ꯭ꯂꯣꯛ ꯌꯦꯡꯉꯨꯕ ꯀꯥꯟꯗꯗꯤ ꯃꯣꯏꯗꯤ ꯌꯥꯝ ꯁꯦꯡꯕ ꯍꯥꯏꯇꯥꯔꯦꯀꯣ꯫ ꯑꯗꯩ ꯑꯩꯅ ꯁꯨꯝ ꯁꯨꯝ ꯌꯦꯡꯕ ꯀꯥꯟꯗ ꯁꯦꯠꯇꯤꯡꯗ ꯁꯦꯝꯃꯀꯥꯟꯗ ꯌꯥꯔꯦ꯫ ꯍꯥꯏꯗꯤ ꯑꯩꯅ ꯑꯞꯂꯣꯗ ꯇꯧꯒꯗꯕ ꯄꯣꯠꯇꯨꯗ, ꯍꯥꯏꯗꯤ ꯌꯨꯇ꯭ꯌꯨꯕꯀꯤ ꯑꯞꯂꯣꯗ ꯇꯧꯔꯝꯗꯥꯏꯒꯤ ꯁꯦꯠꯇꯤꯡꯗꯅꯤꯀꯣ꯫ ꯑꯗꯨꯅ ꯌꯥꯝ ꯊꯤꯅ ꯅꯨꯡꯉꯥꯏꯔꯦ, ꯁꯦꯡꯉꯕꯅꯤꯅ꯫ ꯍꯋꯥꯏꯔ ꯊꯣꯡꯉꯤꯗꯣ ꯍꯧꯖꯤꯛ? Yes. ꯑꯗꯨꯅ ꯉꯁꯤꯗꯤ ꯊꯕꯛ ꯈꯔ ꯌꯥꯝꯒꯗꯕ ꯃꯥꯜꯂꯦꯕ꯫ ꯑꯩ ꯖꯣꯏꯟ ꯅꯨꯡ ꯇꯧꯒꯗꯕꯁꯨ ꯂꯩꯌꯦ, ꯑꯗꯣ ꯖꯣꯏꯟ ꯅꯨꯡ ꯇꯧꯔꯨꯈꯤꯅꯤ꯫ ꯑꯗꯨꯅ ꯀꯣꯏ ꯅꯨꯡ ꯀꯛꯊꯠꯂꯅꯤ ꯍꯧꯖꯤꯛ ꯉꯥꯏꯍꯥꯛ ꯂꯩꯔꯒꯀꯣ꯫ ꯑꯗꯨꯒ 10:30, 11 ꯁ꯭ꯋꯥꯏꯗ ꯊꯣꯛꯈꯤꯗꯣꯏꯅꯤ ꯏꯕꯥꯅꯤ꯫ ꯊꯕꯛ ꯆꯠꯈ꯭ꯔꯅꯦꯕ ꯑꯩꯈꯣꯏ ꯏꯕꯥꯅꯤ꯫ ꯈꯣꯡꯎꯞ ꯀꯥꯞꯊꯥꯒꯦ꯫ ꯈꯣꯡꯎꯞꯁꯦ ꯀꯨꯏꯔꯕꯅꯦ ꯇꯣꯡꯕꯤꯗꯕ꯫ ꯀꯣꯛ ꯃꯅꯨꯡꯁꯦ ꯐꯪꯒꯁ ꯀꯥꯔꯦ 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 ꯇꯧ ꯂꯩꯔꯝꯃꯦꯕ꯫ ꯈꯔ ꯍꯧꯗꯣꯛꯄꯤꯗꯗꯤꯕꯀꯣ꯫ ꯊꯣꯏꯕꯤ, ꯍꯣꯏ, ꯉꯛꯁꯝ ꯅꯥ ꯐꯔꯕꯣ? ꯉꯛꯁꯝ ꯅꯥꯕ ꯐꯔꯕꯕ? ꯉꯛꯁꯝ ꯅꯥꯕ ꯐꯔꯕꯣ? ꯑꯌꯣ ꯅꯥꯕ ꯐꯔꯕꯣ? ꯍꯥ? ꯑꯌꯣ ꯅꯥꯕ ꯐꯔꯕꯕ? ꯃꯥꯅ ꯀꯩꯗꯧꯔꯤꯕ? ꯇꯥꯃꯣꯅ ꯀꯩꯗꯧꯔꯤꯕ? ꯃꯉꯣꯟꯗ ꯊꯛꯄ ꯌꯥꯗꯦ ꯍꯥꯏꯔꯤꯕ? ꯁꯦ, ꯁ꯭ꯋꯥꯏ ꯐꯝ꯫ ꯇꯥꯃꯣꯅ ꯊꯛꯄ ꯌꯥꯗꯦ ꯍꯥꯏꯔꯕ? ꯀꯩꯒꯤ? ꯑꯁ, ꯑꯗꯨ ꯄꯤꯖꯕ ꯍꯣꯟꯗꯦ, ꯃꯗꯨ ꯕꯦꯗ ꯍꯦꯕꯤꯠ ꯀꯧꯋꯦ꯫ ꯑꯩ ꯅꯨꯄꯤꯒ ꯄꯨꯂꯞ ꯆꯠꯃꯤꯟꯅꯒꯗꯕꯁꯨ ꯃꯥ ꯑꯃꯨꯛ ꯀꯦꯁ ꯂꯥꯛꯈ꯭ꯔꯦ꯫ ꯑꯗꯨꯅ ꯄꯨꯜꯂꯔꯣꯏ꯫ ꯃꯥꯅ ꯃꯥ ꯊꯣꯛꯄ ꯑꯗꯨꯝ ꯆꯠꯆꯈ꯭ꯔꯅꯦꯕꯀꯣ꯫ ꯑꯩꯈꯣꯏ ꯁꯣꯝꯂꯣꯝꯗꯅꯦꯕ, ꯅꯝꯕꯣꯜꯂꯣꯝꯗꯅꯦ꯫ ꯑꯗꯨꯒ ꯑꯩꯅ ꯑꯩ ꯊꯣꯛꯄ ꯆꯠꯂꯅꯤ꯫ ꯑꯩꯁꯦ ꯀꯣꯏ ꯀꯛꯄꯗꯤ ꯂꯣꯏꯗ꯭ꯔꯤꯕꯅꯦꯕ꯫ ꯁꯤꯁꯦ ꯀꯃꯥꯏꯅ ꯇꯧꯋꯦ? ꯁꯤꯁꯦ ꯑꯩ ꯀꯛꯈꯤꯗꯣꯏꯅꯦꯕꯀꯣ꯫ ꯑꯩ ꯅꯨꯄꯤꯗ ꯍꯪꯒꯦꯕ꯫ ꯁꯁꯤ, ꯀꯝꯗꯧꯏ ꯌꯦꯡꯉꯨ꯫ ꯇꯨꯀꯠꯆꯔꯦ, ꯆꯠꯂꯣ꯫ ꯑꯣꯅꯤꯡꯉꯦ ꯌꯥꯝ, ꯆꯠꯂꯣ꯫ ꯑꯣꯅꯤꯡꯉꯦ ꯍꯥꯏꯖꯕ꯫ ꯑꯩ ꯀꯛꯈꯤꯗꯣꯏꯅꯤꯍꯦ꯫ ꯑꯩ ꯁꯨꯝ ꯌꯦꯡꯒꯦꯅ ꯂꯥꯛꯄ ꯋꯥꯅꯤ꯫ ꯑꯁ, ꯋꯥ꯫ ꯑꯝꯇ ꯀꯃꯦꯟꯠ ꯑꯝꯇ ꯍꯥꯏꯔꯣ ꯅꯪ, ꯀꯩꯗꯧꯕ? ꯀꯃꯦꯟꯠ ꯄꯥꯁ ꯇꯧꯔꯨꯗꯅ꯫ ꯀꯛꯊꯠꯈꯤꯅꯦꯕ ꯑꯩ ꯁꯨꯃꯥꯏꯅ ꯈꯥꯛꯄ, ꯍꯥꯏꯗꯤ ꯁꯨꯝ ꯑꯩꯅ ꯑꯇꯩ ꯀꯛꯏꯉꯩꯗ ꯁꯤ ꯈꯥꯛꯑꯒ ꯃꯉꯣꯟꯗ ꯍꯪꯕ ꯋꯥꯅꯤ꯫ ꯄꯣꯁ ꯇꯥꯗ꯭ꯔꯣ? ꯁꯤ ꯑꯣꯏꯗꯤ ꯐꯔꯝꯃꯅꯤ꯫ ꯑꯩꯁꯨ ꯍꯩꯅꯗꯦꯕ ꯀꯣꯏ ꯈꯥꯛꯄꯁꯤꯀꯣ, ꯍꯥꯏꯗꯤ ꯁꯨꯃꯥꯏꯅ ꯁꯤꯒꯤ ꯁꯨꯃꯥꯏꯅ ꯃꯇꯠ ꯑꯃ ꯈꯥꯛꯄꯗꯣ꯫ ꯅꯪ ꯄꯨꯡ ꯀꯌꯥ ꯆꯠꯇꯣꯏꯅꯣ? ꯑꯩ ꯃꯣꯏ ꯍꯩꯅꯔꯅꯤ꯫ ꯍꯥꯏꯗꯔꯅꯤ꯫ ꯈꯔ ꯈꯔ ꯆꯠꯅꯕ ꯊꯧꯔꯥꯡ ꯇꯧꯔꯦꯕꯀꯣ꯫ ꯑꯩ ꯃꯤꯅꯤꯠ 15 20ꯃꯨꯛ ꯂꯩꯔꯒꯗꯤ ꯑꯩ ꯊꯣꯛꯑꯅꯤ꯫ ꯑꯗꯨꯒ ꯑꯩ ꯍꯣꯔꯦꯟ ꯌꯧꯔꯀꯥꯟꯗ ꯑꯩ ꯀꯗꯥꯏꯗ ꯖꯣꯏꯟ ꯇꯧꯗꯣꯏꯅꯣꯗꯣ ꯑꯩ ꯍꯥꯏꯔꯛꯀꯦꯕ꯫ ꯑꯗꯨꯅ ꯑꯩ ꯐꯣꯇꯣ ꯑꯝꯇ ꯀꯥꯞꯄꯨꯈꯤꯒꯦꯀꯣ, ꯑꯩꯈꯣꯏ ꯀꯀꯥꯗ ꯑꯝꯇ ꯀꯥꯞꯍꯜꯂꯨꯈꯤꯒꯦ꯫ ꯑꯠꯆꯥ꯫ ꯂꯣꯏꯈ꯭ꯔꯦ꯫ ꯑꯗꯨꯅ ꯑꯩ ꯊꯣꯛꯑꯒꯦ, ꯆꯠꯂꯒꯦꯕꯀꯣ꯫ ꯑꯩꯗꯤ ꯌꯧꯔꯦꯕ꯫ ꯑꯩꯅ ꯖꯣꯏꯟ ꯇꯧꯗꯣꯏꯁꯦ ꯖꯣꯅꯣꯁꯇꯣꯟ ꯍꯥꯌꯔ ꯁꯦꯀꯦꯟꯗꯔꯤ ꯁ꯭ꯀꯨꯜꯗꯅꯦꯕꯀꯣ꯫ ꯑꯗꯣ ꯑꯩꯒ ꯑꯩꯈꯣꯏ ꯖꯣꯏꯟ ꯇꯧꯃꯤꯟꯅꯒꯗꯕ, ꯑꯩꯒꯁꯨ ꯍꯥꯟꯅꯗꯒꯤ PhD ꯇꯧꯃꯤꯟꯅꯔꯛꯄꯀꯣ, ꯑꯩꯒꯤ ꯖꯨꯅꯤꯌꯔ, ꯍꯥꯏꯗꯤ ꯏꯆꯟꯅꯨꯄꯤ ꯑꯃꯒꯁꯨ ꯇꯧꯃꯤꯟꯅꯒꯗꯕ ꯀꯣ꯫ ꯃꯥꯅ ꯄꯨꯡ 11 ꯁ꯭ꯋꯥꯏꯗ ꯊꯦꯡꯅꯁꯦ ꯍꯥꯏꯕꯅꯦꯕ꯫ ꯍꯧꯖꯤꯛ ꯄꯨꯡ 11 ꯇꯥꯔꯦꯕꯀꯣ꯫ ꯑꯩ ꯃꯉꯣꯟꯗ ꯐꯣꯟ ꯇꯧꯒꯦ, ꯑꯗꯨꯒ ꯏꯕꯥꯅꯤ ꯄꯨꯂꯞ ꯆꯪꯃꯤꯟꯅꯒꯗꯕꯅꯦ꯫ ꯑꯁ, ꯃꯥ ꯌꯧꯔꯛꯈ꯭ꯔꯦꯕꯀꯣ꯫ ꯑꯩ ꯑꯝꯇ ꯆꯪꯉꯨꯈꯤꯒꯦ꯫ ꯍꯣꯏ꯫ ꯑꯩ ꯒꯥꯔꯤꯁꯦ ꯃꯄꯥꯟ ꯊꯝꯃꯦ, ꯊꯧꯖꯤꯜꯂꯛꯎ꯫ ꯀꯀꯤ, ꯂꯩꯔꯝꯃꯣ꯫ ꯒꯥꯔꯤ ꯊꯧꯖꯤꯜꯂꯛꯈꯤꯒꯦ꯫ ꯑꯩ ꯒꯥꯔꯤ ꯃꯄꯥꯟꯗ ꯊꯝꯕ꯫ ꯍꯧꯖꯤꯛꯇꯤ ꯁꯤꯒꯤ ꯑꯣꯖꯥꯗꯣ ꯑꯣꯏꯗ꯭ꯔꯣꯕꯅꯤꯅ ꯒꯥꯔꯤꯗꯣ ꯊꯧꯖꯤꯜꯂꯛꯀꯦ ꯁꯤꯅꯤ꯫ ꯌꯥꯏꯌꯦ, ꯊꯧꯖꯤꯜꯂꯛꯑꯣ꯫ ꯑꯗꯨꯝ ꯊꯧꯖꯤꯟꯈꯤꯒꯦꯀꯣ꯫ 11 ꯃꯤꯅꯤꯠ 45 ꯆꯠꯂꯦ ꯍꯧꯖꯤꯛ ꯀꯣ꯫ ꯑꯗꯣ ꯄ꯭ꯔꯤꯟꯁꯤꯄꯥꯜ ꯂꯥꯛꯑꯝꯗ꯭ꯔꯦ꯫ ꯂꯥꯛꯀꯅꯤꯗꯤ ꯍꯥꯏꯕ, ꯄꯨꯡ ꯃꯣꯏ ꯁ꯭ꯋꯥꯏꯗ ꯍꯥꯏꯅꯕꯗ ꯄꯨꯡ 12 ꯑꯗꯨꯋꯥꯏꯗ ꯂꯥꯛꯀꯅꯤꯅ ꯍꯥꯏꯕ꯫ ꯑꯗꯨꯅ ꯃꯥ ꯉꯥꯏꯔꯒꯦ꯫ ꯑꯗꯣ ꯑꯩꯅ ꯍꯥꯏꯕ, ꯑꯩꯒꯤ ꯖꯨꯅꯤꯌꯔ ꯀꯝ ꯁꯤꯁꯇꯔꯗꯣ ꯑꯥ ꯂꯩ꯫ ꯃꯃꯤꯡꯅ ꯂꯛꯀꯤ ꯀꯧꯋꯦꯕꯀꯣ꯫ ꯂꯛꯀꯤ, ꯀꯝ꯫ ꯂꯥꯛꯑꯣ꯫ ꯔꯦꯀꯣꯔꯗꯤꯡ ꯇꯧꯔꯕꯣ? ꯇꯧꯔꯦ꯫ ꯁꯤꯁꯤꯅꯦ ꯑꯩꯅ ꯍꯥꯏꯁꯦ, ꯑꯩꯒꯤ ꯖꯨꯅꯤꯌꯔ ꯀꯝ ꯁꯤꯁꯇꯔ ꯂꯛꯀꯤ ꯀꯣ꯫ ꯃꯥꯁꯨ ꯄꯨꯂꯞ ꯁꯤꯗ ꯑꯩꯈꯣꯏ ꯉꯁꯥꯏ ꯑꯩꯅ ꯍꯥꯏꯕꯗꯤ ꯏꯕꯥꯅꯤꯃꯛ ꯁꯤꯗ ꯖꯣꯏꯟ ꯇꯧꯃꯤꯟꯅꯒꯗꯕꯀꯣ꯫ ꯍꯥꯟꯅ ꯂꯣꯏꯅꯃꯛ ꯑꯩꯈꯣꯏ ꯂꯥꯏꯐ ꯁꯥꯏꯟꯁ ꯗꯤꯄꯥꯔꯠꯃꯦꯟꯗꯒꯤ ꯄꯨꯂꯞ ꯑꯗꯨꯝ PhD ꯇꯧꯃꯤꯟꯅꯔꯛꯄꯅꯦ꯫ ꯑꯗꯣ ꯁꯤꯗ ꯑꯃꯨꯛ ꯖꯣꯅꯣꯁꯇꯣꯟꯗ ꯑꯃꯨꯛ ꯁꯦꯝ ꯄꯣꯁꯇꯤꯡ ꯇꯥꯔꯦ꯫ ꯁꯛꯁꯦ ꯎꯗ꯭ꯔꯦ꯫ ꯑꯩꯅ ꯑꯣꯇꯣꯗ ꯊꯝꯒꯗꯕ꯫ ꯃꯥꯅ ꯑꯣꯇꯣꯗ꯫ ꯑꯩꯗꯤ ꯉꯁꯥꯏ ꯄꯨꯡ ꯀꯩꯅꯣꯗ ꯑꯗꯨꯝ ꯂꯥꯛꯑꯕ꯫ ꯀꯌꯥꯗ? 11 ꯇꯥꯔꯦꯕ ꯑꯩ ꯂꯥꯛꯏꯗꯣ꯫ ꯑꯗꯒꯤ ꯑꯃꯨꯛ ꯏꯃꯥꯟꯅꯕ ꯗꯣꯛꯇꯔ ꯑꯃꯃꯨꯛ ꯃꯥꯅ ꯑꯩꯉꯣꯟꯗ ꯃꯥꯛꯁ ꯄꯤꯒꯦ ꯍꯥꯏꯕ, ꯃꯣꯏꯒꯤ ꯕꯥꯏꯑꯣꯇ꯭ꯔꯦꯞ ꯃꯥꯛꯁꯀꯗꯣ꯫ ꯃꯥ ꯑꯃꯨꯛ ꯉꯥꯏꯔꯦ꯫ ꯑꯗꯨ ꯐꯔꯦ, ꯅꯪꯁꯨ ꯇꯞ ꯇꯞꯅ ꯑꯗꯨꯝ ꯂꯥꯛꯆꯔꯖꯅꯤꯅ꯫ ꯑꯩꯅ ꯃꯥꯟꯗꯤ ꯃꯥꯟꯗꯦꯀꯣ, ꯑꯩꯈꯣꯏ ꯄ꯭ꯔꯤꯟꯁꯤꯄꯥꯜꯁꯦ ꯄꯨꯡ ꯉꯟꯅ ꯂꯥꯛꯑꯅꯤ ꯍꯥꯏꯌꯦ꯫ ꯉꯟꯅ ꯂꯥꯛꯇꯧ ꯃꯥꯟꯗꯕꯅꯤꯅ꯫ ꯂꯥꯛꯇꯤ ꯂꯥꯛꯑꯅꯤ꯫ ꯁꯤ ꯀꯌꯥ ꯇꯥꯒꯦ ꯗꯥ, ꯅꯪ ꯀꯦꯃꯦꯔꯥꯁꯦ? 24꯫ ꯄꯥꯝꯃꯦ ꯑꯩ꯫ ꯑꯥꯐꯇꯔ ꯀꯩꯅꯣꯗ, ꯗꯤꯁꯀꯥꯎꯟ꯫ ꯑꯣ꯫ ꯁ꯭ꯋꯥꯏꯒꯤ ꯑꯦꯔꯤꯌꯥꯁꯦ꯫ ꯂꯣꯏꯔꯦ, ꯍꯧꯖꯤꯛ ꯄꯨꯡ 2 ꯍꯦꯜꯂꯦꯕꯀꯣ꯫ ꯑꯩꯈꯣꯏ ꯁꯥꯔ ꯄ꯭ꯔꯤꯟꯁꯤꯄꯥꯜꯁꯨ ꯃꯥ ꯊꯕꯛ ꯑꯃ ꯆꯠꯂꯨꯔꯒ ꯂꯥꯛꯄꯖꯥꯠꯅꯤ꯫ ꯑꯗꯣ ꯄꯨꯜꯂꯦ, ꯖꯣꯏꯟ ꯇꯧꯔꯦ꯫ ꯑꯗꯒꯤ ꯁꯥꯔ ꯄ꯭ꯔꯤꯟꯁꯤꯄꯥꯜꯅ ꯑꯗꯨꯝ ꯈꯔ ꯑꯗꯨꯝ, ꯍꯥꯏꯗꯤ ꯑꯦꯗꯚꯥꯏꯁꯀꯤ ꯇꯥꯏꯞꯇ ꯈꯔ ꯑꯗꯨꯝ ꯇꯥꯛꯄꯤꯔꯦ ꯀꯣ꯫ ꯑꯩꯈꯣꯏꯁꯨ ꯌꯥꯝꯅ ꯐ꯭ꯔꯨꯠꯐꯨꯜ ꯑꯣꯏꯔꯦ, ꯌꯥꯝ ꯅꯨꯡꯉꯥꯏꯔꯦ꯫ ꯑꯗꯨꯅ ꯌꯨꯝꯗ ꯍꯜꯂꯒꯦ꯫ ꯌꯨꯝ ꯌꯧꯔꯛꯑꯦ꯫ ꯑꯗꯨ ꯏꯆꯥꯅꯨꯄꯥꯅ ꯉꯁꯥꯏ ꯀꯩꯅꯣ ꯇꯞꯄꯅꯦꯕ, ꯆꯤꯛꯀꯟꯗ ꯑꯗꯨꯝ ꯁꯣꯜꯂꯦꯕ꯫ ꯉꯔꯥꯡ ꯑꯩꯅ ꯆꯤꯛꯀꯟ ꯈꯔ ꯆꯥꯔꯨꯕꯒꯤꯕꯀꯣ, ꯑꯗꯨ ꯆꯔꯥ ꯋꯥꯟꯒꯦ ꯇꯧꯔꯤ꯫ ꯆꯥꯛꯁꯦ ꯈꯤꯇꯪ ꯈꯤꯇꯪ ꯆꯥꯔ ꯆꯠꯂꯅꯤ꯫ UKꯅꯤꯗ, ꯔꯣꯜ ꯑꯅꯤꯈꯛ꯫ ꯁꯤꯅ ꯀꯅꯥ ꯆꯥꯕꯒꯤꯅꯣ ꯁꯤꯕꯣ? ꯑꯁꯦꯡꯕ? ꯑꯁꯦꯡꯕ ꯃꯤꯟꯁ, ꯏꯕꯨꯡꯉꯣ, ꯃꯗꯨꯒꯤ ꯑꯁꯦꯡꯕ ꯔꯤꯌꯦꯜꯗꯨ ꯅꯠꯇꯦ꯫ ꯆꯥꯕ ꯌꯥꯕ ꯔꯤꯌꯦꯜ꯫ ꯈꯪꯉꯕꯣ? ꯀꯌꯥꯝ ꯀꯨꯏꯔꯕꯩ ꯇꯨꯡꯗ ꯆꯥꯏꯅꯣ? ꯀꯩ? QKꯁꯦ, QKꯒꯤ ꯔꯣꯜꯁꯦ꯫ ꯀꯨꯏꯔꯦ꯫ ꯂꯣꯛꯗꯥꯎꯟꯒꯤ ꯃꯃꯥꯡ ꯃꯃꯥꯡꯗꯅꯦ ꯌꯥꯝ꯫ ꯍꯥꯎꯕ꯭ꯔꯣ ꯁꯦ? ꯃꯍꯥꯎ ꯆꯦꯟꯖ ꯇꯧꯔꯝꯕ꯭ꯔꯣ, ꯀꯃꯥꯏꯅ ꯇꯧꯒꯦ? ꯇꯧꯗꯤꯌꯦ? ꯆꯥꯅꯤꯡꯗ꯭ꯔꯦ? ꯑꯩ ꯅꯨꯄꯤꯁꯨ ꯍꯜꯂꯝꯗ ꯉꯥꯏꯔꯤꯀꯣ, ꯃꯥꯁꯨ ꯀꯨꯏꯔꯝꯗ꯭ꯔꯤ꯫ ꯉꯁꯥꯏ ꯑꯩꯅ ꯀꯦꯁ ꯆꯠꯈꯤꯕꯗꯣ ꯀꯨꯏꯗ꯭ꯔꯤꯗ ꯕꯕꯥꯒ꯫ ꯍꯜꯂꯣ, ꯇꯥꯃꯣ, ꯀꯩꯅꯣꯝꯇ ꯍꯪꯖꯒꯦ ꯇꯧꯅꯦ꯫ ꯆꯥꯛꯁꯦ ꯂꯥꯝꯅꯔꯕꯅꯤꯅ ꯄꯨꯂꯞ ꯆꯥꯏꯁꯦ꯫ ꯑꯩꯈꯣꯏ ꯑꯌꯨꯛꯀꯤ ꯆꯥꯛ ꯆꯥꯕꯒꯤ ꯇꯥꯏꯞꯇ꯫ ꯆꯤꯂꯦꯊꯣꯏꯒꯤꯅ ꯃꯦꯒꯤ, ꯑꯗꯒꯤ ꯉꯔꯥꯡ ꯑꯂꯨ ꯉꯧꯕ, ꯆꯤꯛꯀꯟ꯫ ꯑꯩ ꯉꯁꯥꯏ ꯏꯀꯥꯏ ꯊꯤꯕꯤ ꯈꯔ ꯇꯤꯡꯉꯝꯕꯅꯤ, ꯏꯀꯥꯏ ꯆꯠꯈ꯭ꯔꯦ꯫ ꯆꯤꯂꯦꯊꯣꯏꯁꯦ꯫ ꯕꯥꯏ꯫ ꯇꯣꯡꯉꯤꯁꯦ ꯃꯥꯡꯗ ꯍꯣꯔꯦꯟ ꯑꯩꯈꯣꯏꯗ ꯁꯤꯜꯂꯗꯕꯅꯤ, ꯏꯃꯨꯡ ꯆꯪꯈ꯭ꯔꯗꯤ꯫ ꯑꯩꯈꯣꯏ ꯏꯃꯨꯡ ꯃꯅꯨꯡ ꯑꯩꯈꯣꯏ ꯁꯤꯜꯂꯛꯀꯗꯣꯏꯅꯤ꯫ ꯕꯥꯏ ꯕꯥꯏ꯫ ꯑꯥꯗ ꯆꯠꯂꯅꯤ ꯍꯥꯏꯔ ꯀ꯭ꯋꯥꯀꯩꯊꯦꯜꯗ ꯀꯦꯛꯄ ꯑꯃꯨꯛ꯫ ꯕꯥꯏ ꯕꯥꯏ꯫ ꯍꯥ? ꯀ꯭ꯋꯥꯀꯩꯊꯦꯜꯗ ꯑꯃꯨꯛ ꯀꯦꯛꯄ ꯆꯠꯂꯅꯤ ꯍꯥꯏꯔꯕ? ꯀ꯭ꯋꯥꯀꯩꯊꯦꯜ ꯆꯠꯇꯣꯏꯅꯦ꯫ ꯑꯣ꯫ ꯍꯧꯖꯤꯛꯇ ꯀꯥꯡꯁꯨ ꯑꯃꯨꯛ ꯄꯥꯏꯔꯤꯃꯤꯅꯦ꯫ ꯍꯥꯎ! ꯀꯅꯥꯅ ꯍꯥꯠꯇꯣꯛꯑꯝꯃꯤꯅꯣ ꯁꯤꯕꯣ? ꯍꯥꯠꯈ꯭ꯔꯦꯗ꯫ ꯍꯥꯠꯈ꯭ꯔꯦ? ꯀꯅꯥꯅ ꯍꯥꯠꯂꯝꯃꯤꯅꯣ? ꯀꯅꯥꯅ ꯍꯥꯠꯂꯝꯃꯤꯅꯣ? ꯃꯃꯥꯆꯧꯕꯤꯅ ꯇꯥꯛ ꯍꯥꯠꯄ꯫ ꯀꯩꯅꯣ? ꯂꯧꯊꯣꯛꯑꯣ ꯍꯥꯏꯔꯣ? ꯌꯥꯔꯕ? ꯌꯥꯔꯕ? ꯃꯃꯥ ꯃꯄꯥꯒꯗꯤ? ꯀꯩ? ꯑꯦꯝꯕꯨꯂꯦꯟꯁ ꯑꯝꯇ ꯈꯣꯡꯉꯣ꯫ ꯀꯃꯥꯏꯅ ꯈꯣꯡꯕ? ꯑꯦꯝꯕꯨꯂꯦꯟꯁ ꯀꯃꯥꯏꯅ ꯈꯣꯡꯕ? ꯎꯁ! ꯑꯗꯨꯗꯣ ꯑꯁꯤꯗ ꯑꯃꯨꯛ ꯂꯩꯗꯣ, ꯀꯥꯡ ꯁꯤꯗ ꯑꯃꯨꯛ ꯂꯩꯔꯦ, ꯁꯤꯗ ꯑꯃꯨꯛ ꯂꯩꯔꯦ, ꯁꯤꯗ ꯑꯃꯨꯛ ꯂꯩꯔꯦ꯫ ATMꯒꯤꯔꯣ? ATM ꯑꯌꯨꯛ ꯉꯟꯇꯥꯕꯨ ꯍꯥꯡꯕ꯭ꯔꯣꯅꯦ? ꯑꯦ, ꯍꯥꯡꯉꯦ꯫ ꯀꯥꯏ ꯀꯥꯏꯗ? ꯍꯥꯡꯉꯦ, ꯏꯂꯦꯛꯇ꯭ꯔꯤꯁꯤꯇꯤꯒꯤ ꯑꯅꯤꯗꯣ꯫ ꯍꯥꯡꯉꯦ꯫ ꯀꯩꯗꯧꯕꯅꯤ ꯄꯨꯔꯥ ꯍꯥꯡꯉꯦ꯫ ꯅꯍꯥꯟꯒꯤ ꯃꯣꯏꯒꯤ ꯂꯨꯠ ꯇꯧꯈꯤꯕꯗꯨꯅ ꯁ꯭ꯇ꯭ꯔꯥꯏꯛ ꯇꯧꯔꯤ ꯑꯣꯏꯔꯝꯒꯅꯤ꯫ ꯑꯗꯨꯅꯔꯣ? ꯑꯗꯨꯅ ꯃꯣꯏ ꯍꯥꯞꯊꯣꯛ ꯍꯥꯞꯆꯤꯟꯁꯦ ꯈꯔ ꯁꯦꯀ꯭ꯌꯨꯔꯤꯇꯤꯒ ꯌꯥꯎꯗꯕ ꯈꯣꯠꯇꯕ ꯑꯗꯨꯒꯨꯝꯕ ꯇꯧꯕ꯫ ꯁꯤꯁꯨ ꯃꯣꯏ ꯇꯠꯂ ꯂꯣꯏꯔꯦ꯫ ꯑꯗꯨꯁꯨ ꯂꯥꯛꯑꯅꯤꯌꯦ꯫ ꯁꯤꯁꯨ, ꯁꯤ ꯑꯣꯛꯇꯣꯕꯔꯅꯤ ꯍꯥꯏꯗꯥꯏ? ꯌꯧꯔꯛꯑꯅꯤ, ꯃꯣꯏ ꯊꯥꯈ꯭ꯔꯦ꯫ ꯑꯗꯨꯗꯤ ꯀꯥꯎꯈꯤꯅꯤ ꯅꯪ ꯀꯥꯔꯠꯇꯣ ꯑꯩꯉꯣꯟꯗ꯫ ꯅꯣꯏꯅ ꯆꯠꯅꯔꯤꯕ ꯃꯇꯝꯗꯨ ꯃꯤ ꯃꯌꯥꯝ ꯊꯣꯛꯅꯔꯛꯄ ꯃꯇꯝꯅꯦ꯫ ꯀꯥꯔꯠꯇꯣ ꯄꯤꯔꯒꯦ꯫ ꯍꯥ? ꯀꯥꯔꯠꯇꯣ ꯄꯤꯔꯛꯑꯒꯦ꯫ ꯀꯥꯔꯠꯇꯣ ꯄꯤꯔꯣꯕ꯫ ꯍꯧꯖꯤꯛꯇꯤ ATMꯁꯦ ꯂꯣꯏꯅꯃꯛ ꯃꯤ ꯂꯣꯏꯅꯃꯛ ꯆꯤꯟꯅꯔꯦꯗꯅ, ꯀ꯭ꯌꯨꯁꯦ ꯂꯦꯞꯅꯕ ꯉꯝꯗ꯭ꯔꯦꯕ꯫ ATM ꯕꯨꯠꯁꯨ ꯀꯌꯥꯁꯨ ꯌꯥꯝꯅꯁꯨ ꯍꯥꯞꯇ꯭ꯔꯦꯗꯅ, ꯑꯗꯨꯒꯤ ꯄꯩꯁꯥ ꯂꯧꯊꯣꯛꯅꯕꯒꯤ ꯍꯥꯏꯔꯤ꯫ ꯑꯩꯅ ꯍꯥꯏꯕꯅ, ꯔꯤꯝꯁꯀꯤ ꯕꯦꯡꯛ ꯑꯣꯐ ꯕꯔꯣꯗꯥꯗꯣ ꯀꯣꯝꯃꯦꯕ ꯑꯗꯨꯗꯤ꯫ ꯌꯥꯝ ꯀꯣꯝꯈ꯭ꯔꯖꯥꯠꯅꯦ ꯍꯥꯏꯁꯦ꯫ ꯑꯩ ꯑꯦꯀꯥꯎꯟꯗ ꯑꯩꯒꯤ ꯕꯦꯡꯛ ꯑꯣꯐ ꯕꯔꯣꯗꯥ ꯀꯥꯞꯁꯤꯜꯂꯦꯗꯅ, ꯑꯗꯨꯒ ꯑꯩꯅ ꯆꯦꯛꯇ ꯂꯧꯊꯣꯛꯑ ꯂꯣꯏꯔꯦ꯫ ꯑꯗꯨꯅꯦ ꯑꯩꯅ ꯇꯧꯔꯤꯁꯦ ꯑꯊꯨ ꯑꯀꯥꯏꯒꯤꯗꯤ꯫ ꯌꯥꯝ ꯀꯣꯝꯈ꯭ꯔꯖꯥꯠꯅꯦ꯫ ꯈꯖꯤꯛ ꯈꯔ ꯈꯛ ꯀꯣꯝꯕ ꯅꯠꯇꯦ, ꯌꯥꯝ ꯊꯤꯅ ꯀꯣꯝꯈ꯭ꯔꯖꯥꯠꯅꯦ꯫ ꯍꯌꯦꯡ ꯑꯗꯨꯝ ꯂꯧꯕ ꯌꯥꯒꯅꯤ꯫ ꯌꯥꯏꯌꯦ, ꯈꯨꯗꯛꯇ꯫ ꯅꯪꯅ ꯀꯔꯤꯒꯤꯅꯣ ꯑꯗꯣꯝꯗ ꯕꯦꯡ ꯑꯣꯐ ꯕꯥꯔꯣꯗꯥ ꯁꯤ ꯆꯉꯥꯡꯒꯤꯗ ꯑꯃ ꯂꯩꯕꯤꯗꯣ? ꯑꯩꯒꯤ ꯆꯉꯥꯡꯒꯤꯁꯦ ꯇ꯭ꯔꯥꯟꯁꯐꯔ ꯇꯧꯔꯦꯗꯅ, ꯑꯩ ꯑꯦꯀꯥꯎꯟꯁꯦ ꯕꯦꯡ ꯑꯣꯐ ꯕꯥꯔꯣꯗꯥꯁꯦ MUꯗꯒꯤ꯫ ꯑꯗꯨ ꯁꯤꯗꯤ ꯃꯤ ꯌꯥꯝ ꯆꯤꯜꯂꯤꯃꯤ ꯁꯤꯗꯤ꯫ ꯈꯪꯉꯕꯣ? ꯑꯗꯨꯗꯤ ꯑꯥꯗ ꯁꯁꯤꯀꯂꯥꯒꯤ ꯆꯠꯄꯗ ꯇꯛ ꯂꯥꯎ ꯊꯧꯖꯤꯜꯂꯒ ꯅꯪ ꯑꯁꯣꯝ ꯇ꯭ꯔꯥꯟꯁꯐꯔ ꯇꯧꯔꯦꯕ? ꯁꯤꯗ ꯇꯧꯔꯦꯕ, ꯁꯤꯗ ꯆꯉꯥꯡꯉꯩꯗ꯫ ꯅꯪ ꯍꯧꯖꯤꯛꯀꯤ ꯑꯦꯀꯥꯎꯟꯁꯤꯒꯤ ꯆꯉꯥꯡꯒꯤ ꯕ꯭ꯔꯥꯟꯁꯇ ꯂꯩꯔꯤꯕ꯭ꯔꯥꯕ? ꯑꯥ꯫ ꯅꯪꯅ ꯍꯥꯏꯁꯤ ꯆꯉꯥꯡꯒꯤꯒꯤ ꯋꯥꯔꯣ? ꯅꯠꯇꯦ, ꯆꯉꯥꯡꯒꯤ ꯕ꯭ꯔꯥꯟꯁꯇꯤ ꯔꯤꯝꯁꯀꯤꯗ ꯕꯦꯡ ꯑꯣꯐ ꯕꯔꯣꯗꯥ ꯑꯃ ꯂꯩꯔꯤꯕ꯫ ꯑꯣ꯫ ꯃꯤ ꯌꯥꯝ ꯀꯣꯝꯃꯦꯕ꯫ ꯑꯗꯨ ꯅꯪꯅ ꯁꯤꯗ ꯂꯩꯔꯒ ꯑꯥꯗ ꯂꯧꯕ ꯌꯥꯕ꯭ꯔꯥ? ꯂꯧꯕ ꯌꯥꯏꯑꯕ꯫ ꯂꯣꯏꯅꯃꯛ ꯍꯧꯖꯤꯛꯇꯤ ꯃꯜꯇꯤ ꯀꯩꯅꯣꯅꯤ ꯀꯩꯅꯣ, ꯃꯣꯏ ꯂꯤꯡ ꯑꯞ ꯉꯥꯛꯇꯅꯤ ꯀꯩꯅꯣ꯫ ꯑꯩꯈꯣꯏ ꯄꯩꯁꯥ ꯂꯧꯊꯣꯛꯅꯕꯒꯤ ꯍꯥꯏꯅꯤꯀꯣ, ꯍꯥꯏꯗꯤ ATM ꯕꯨꯠꯁꯦ ꯃꯤ ꯌꯥꯝꯅ ꯆꯤꯟꯅꯔꯕꯅꯤꯅ ꯀ꯭ꯌꯨꯗ ꯂꯦꯞꯄꯗꯣ ꯉꯝꯅꯗ꯭ꯔꯦꯅ ꯃꯤ 15 20ꯗꯤ ꯑꯗꯨꯝ ꯀꯝꯄꯜꯁꯔꯤ ꯑꯗꯨꯝ ꯀ꯭ꯌꯨꯗ ꯂꯦꯞꯅꯔꯦ꯫ ꯀ꯭ꯌꯨꯗ ꯂꯦꯞꯅꯩꯗꯨꯁꯨ ꯌꯥꯝ ꯀꯥ ꯍꯦꯟꯅ ꯍꯦꯛꯇ ꯂꯥꯞ ꯂꯥꯞꯅ ꯂꯦꯞꯅꯕꯁꯨ ꯎꯗꯦ꯫ ꯑꯗꯒꯤ ꯍꯣꯔꯦꯟ ꯂꯦꯞꯀꯦ ꯂꯦꯞꯄꯒ ꯄꯩꯁꯥ ꯂꯣꯏꯊꯣꯛꯈ꯭ꯔꯣ꯫ ꯑꯗꯨꯅ ꯑꯩꯅ ꯍꯌꯦꯡꯐꯥꯎ ꯌꯦꯡꯉꯣ꯫ ꯍꯌꯦꯡ ꯑꯗꯨꯃꯥꯏꯅ ꯂꯧꯅꯤ꯫ ꯐꯣꯟ ꯑꯃ ꯂꯥꯛꯑꯦ, ꯑꯝꯇ ꯄꯥꯏꯒꯦ꯫ ꯑꯩꯈꯣꯏꯒꯤꯗꯤ ꯉꯁꯤꯒꯤ ꯏꯟꯖꯥꯡꯁꯦ, ꯑꯩꯈꯣꯏ ꯉꯁꯥꯏꯕꯨꯗꯤ ꯑꯩꯅ ꯉꯁꯥꯏ ꯍꯥꯏꯕꯗꯣ, ꯑꯩꯈꯣꯏ ꯅꯥꯎꯍꯣꯏꯗꯤ ꯃꯣꯏꯒꯤ ꯋꯥꯛꯀꯤꯡꯗ ꯂꯦꯞꯄ ꯆꯠꯈ꯭ꯔꯦꯕꯀꯣ꯫ ꯄꯥꯟ ꯏꯔꯣꯝꯕ, ꯊꯥꯡꯖꯤꯡ ꯌꯥꯎꯗ ꯃꯥꯜꯂꯦ꯫ ꯑꯗꯒꯤ ꯏꯆꯥꯅꯨꯄꯥꯒꯤ ꯌꯦꯔꯨꯝ ꯊꯣꯡꯕ ꯑꯃꯒ꯫ ꯌꯦꯔꯨꯝ ꯊꯣꯡꯕ ꯍꯥꯏꯁꯦ, ꯌꯦꯔꯨꯝꯕꯨꯗꯤ ꯏꯆꯥꯅꯨꯄꯥꯅ ꯆꯥꯔꯅꯤ, ꯃꯍꯤꯗ ꯑꯩꯁꯨ ꯈꯔ ꯆꯥꯔꯅꯤ꯫ ꯄꯥꯟ ꯏꯔꯣꯝꯕꯗꯤ ꯑꯩꯁꯨ ꯀꯌꯥ ꯆꯥꯅꯤꯡꯗꯦꯕ꯫ ꯑꯩ ꯉꯥ ꯈꯤꯇ ꯄꯤꯔꯛꯑꯣ꯫ ꯑꯩ ꯉꯥ, ꯉꯥ, ꯉꯥ꯫ ꯍꯥꯞꯄꯣ ꯌꯥꯏꯌꯦ꯫ ꯏꯔꯣꯝꯕ ꯈꯤꯇꯪ ꯍꯥꯞꯀꯦ, ꯑꯗꯨ ꯌꯥꯗꯧ ꯃꯥꯜꯂꯤ ꯅꯣꯏꯒꯤ꯫ ꯑꯩꯁꯨ ꯑꯗꯨꯝ ꯌꯦꯡꯕ ꯌꯥꯏ꯫ ꯁꯉꯥꯏ ꯉꯥꯔꯤꯗꯨꯔꯣ? ꯑꯣ, ꯁꯦꯛꯃꯥꯏꯒꯤ ꯉꯥꯔꯤ꯫ ꯑꯩꯅ ꯁꯉꯥꯏꯒꯤꯅ ꯇꯥꯔꯤꯅꯦ, ꯑꯩꯅ ꯈꯜꯂꯦꯕ꯫ ꯀꯩꯅꯣ ꯁꯉꯥꯏ ꯉꯥꯔꯤ, ꯃꯥ ꯁꯦꯛꯃꯥꯏ ꯇꯥꯟ ꯆꯠꯂꯤꯁꯦ ꯁꯤꯅꯤ꯫ ꯑꯩꯕꯨꯗꯤ ꯆꯥꯛ ꯑꯣꯛꯑꯦ꯫ ꯉꯁꯥꯏꯁꯨ ꯅꯨꯡꯊꯤꯟ ꯆꯥꯏꯗꯅ, ꯑꯗꯨꯅ ꯆꯥꯛ ꯀꯌꯥ ꯆꯥꯅꯤꯡꯗꯦ꯫ ꯖꯁ ꯅꯣꯔꯃꯦꯜ ꯑꯗꯨꯅꯤꯅꯦ ꯆꯥꯔꯤꯁꯦ ꯑꯩꯅ꯫ ꯃꯗꯨꯒꯤ ꯆꯤꯡꯗꯣꯟ ꯀꯛꯆꯤꯡ ꯁꯕ ꯖꯦꯜꯗꯒꯤ ꯅꯧꯅ ꯁꯥꯕ ꯑꯣꯐꯤꯁ ꯕꯤꯜꯗꯤꯡ ꯁꯪꯒꯥꯈꯤ꯫ ꯊꯧꯔꯝ ꯑꯗꯨꯗꯅ ꯀꯛꯆꯤꯡꯒꯤ ꯗꯦꯄꯨꯇꯤ ꯀꯃꯤꯁꯅꯔ ꯗꯨꯂꯟꯇꯤꯅꯥ ꯑꯔꯥꯡꯕꯝ ꯑꯃꯗꯤ ꯖꯤꯂꯥ ꯑꯗꯨꯒꯤ ꯀꯩ? ꯅꯠꯇꯤꯌꯦ꯫ ꯐꯦꯡꯕꯗꯤ ꯄꯣꯔꯛꯏꯅꯦ꯫ ꯇꯣꯛꯈ꯭ꯔꯕꯣ ꯀꯨꯃꯦ? ꯇꯤꯚꯤ ꯌꯦꯡꯕ? ꯑꯩꯅ ꯁꯣꯝꯗ ꯀꯦꯃꯦꯔꯥ ꯅꯝꯃꯤꯅ ꯆꯦꯜ ꯂꯩꯔꯝꯃꯤꯅꯦ ꯑꯩꯈꯣꯏ ꯃꯥ꯫ ꯑꯩꯅ ꯁꯣꯝꯗ ꯀꯦꯃꯦꯔꯥ ꯅꯝꯃꯤꯗ ꯑꯩꯈꯣꯏ ꯃꯥ ꯆꯦꯜ ꯂꯩꯔꯝꯃꯦ꯫ ꯍꯥꯏꯗꯤ ꯗ꯭ꯔꯃꯥ ꯌꯦꯡꯉꯦꯅꯀꯣ, ꯑꯩꯈꯣꯏ ꯍꯤꯟꯗꯤꯒꯤ ꯗ꯭ꯔꯃꯥ ꯃꯌꯥꯝꯗꯣ, ꯇꯤꯚꯤ ꯁꯤꯔꯤꯌꯦꯜ ꯃꯌꯥꯝꯗꯣ꯫ ꯀꯅꯥꯅ ꯄꯣꯔꯛꯈꯤꯒꯦ ꯇꯨꯡꯍꯟꯕꯤ? ꯍꯣꯏ, ꯁꯣꯝ ꯄꯤꯔꯛꯏꯗꯨꯗꯤ꯫ ꯑꯣ, ꯇꯨꯡꯍꯟꯕꯤ, ꯑꯣ, ꯇꯤꯂꯥꯄꯤꯌꯥꯗꯣ꯫ ꯇꯤꯂꯥꯄꯤꯌꯥꯗꯤ ꯃꯥꯗꯤ ꯐꯖꯅ ꯀꯩꯅꯣ ꯇꯧ, ꯇꯥꯎꯊꯣꯛꯑ ꯊꯣꯡꯉꯗꯤ ꯍꯥꯎꯕꯅꯦ꯫ ꯃꯍꯥꯎ ꯀꯥꯕꯤ ꯃꯥꯜꯂꯦ꯫ ꯈꯪꯗꯦ꯫ ꯍꯪꯗꯧ ꯃꯥꯜꯂꯦ꯫ ꯉꯁꯥꯏ ꯑꯩꯒꯤ ꯏꯃꯥꯟꯅꯕꯅ ꯃꯥꯛꯁ ꯄꯤꯔꯝꯃꯦ ꯍꯥꯏꯕꯗꯣ, ꯁꯤꯒꯤ ꯃꯥꯛꯁꯁꯤꯅꯤꯀꯣ ꯇꯣ, ꯕꯥꯏꯑꯣꯇ꯭ꯔꯦꯞ ꯍꯥꯏꯁꯦ꯫ ꯑꯗꯣ ꯁꯤ ꯕꯥꯏꯑꯣꯇ꯭ꯔꯦꯞꯅ ꯁ꯭ꯄꯣꯟꯁꯔ ꯇꯧꯕ ꯅꯠꯇꯦꯀꯣ ꯑꯩꯒꯤ ꯁꯤꯒꯤ ꯕ꯭ꯂꯣꯛꯁꯦ꯫ ꯁꯤ ꯍꯥꯏꯗ ꯌꯥꯗꯕ꯫ ꯁꯤꯗ ꯕꯥꯏꯑꯣꯇꯦꯞ ꯔꯦꯁꯄꯤꯔꯦꯇꯔ ꯍꯥꯏꯕ꯫ ꯁꯤꯗ ꯍꯥꯏꯁꯦ ꯁꯤꯒꯤ ꯃꯥꯛꯁꯁꯤꯅ ꯑꯩꯈꯣꯏꯒꯤ N95ꯇꯣ, ꯃꯗꯒꯤ ꯕꯦꯛꯇꯦꯔꯤꯌꯥ, ꯚꯥꯏꯔꯁꯁꯦ 98% ꯉꯥꯛꯊꯣꯛꯑꯦꯕꯀꯣ꯫ N95ꯅ 95% ꯀꯣ, ꯁꯤꯗ ꯏꯔꯤꯁꯤꯅꯤꯀꯣ꯫ ꯑꯗꯨꯒ ꯕꯦꯛꯇꯦꯔꯤꯌꯦꯜꯅ 99%, N95ꯅ ꯕꯦꯛꯇꯦꯔꯤꯌꯦꯜꯁꯤꯅ 99% ꯃꯥꯟꯅꯔꯦ꯫ ꯗꯁꯁꯨ 100% ꯉꯥꯛꯊꯣꯛꯑꯦ, ꯄꯣꯂꯦꯟꯁꯨ 100%, 100%꯫ ꯑꯗꯨꯕꯨ ꯇꯧꯕꯇꯕꯨ ꯁꯤꯒꯤ ꯕꯥꯏꯑꯣꯇꯦꯞꯁꯤꯗꯤ ꯁꯦꯜꯐ ꯁꯦꯅꯤꯇꯥꯏꯖꯅꯦꯕ, ꯍꯥꯏꯗꯤ ꯃꯁꯥ ꯃꯊꯟꯇꯅ ꯑꯗꯨꯝ ꯁꯦꯅꯤꯇꯥꯏꯖꯦꯁꯟ, ꯍꯥꯏꯗꯤ ꯁꯦꯅꯤꯇꯥꯏꯖ ꯇꯧꯕ ꯍꯥꯏꯇꯥꯔꯦꯀꯣ꯫ ꯑꯗꯨꯒ N95ꯅ ꯇꯧꯕ ꯌꯥꯗꯕ꯫ ꯑꯗꯨꯒ ꯁꯤꯁꯤꯃꯗꯤ ꯔꯤꯌꯨꯖꯦꯕꯜ, ꯍꯟꯖꯟ ꯍꯟꯖꯟꯅ ꯌꯨꯁ ꯇꯧꯕ ꯌꯥꯏꯑꯕ꯫ ꯑꯗꯣ ꯀꯌꯥꯝ ꯀꯨꯏꯕꯨ ꯔꯤꯌꯨꯁ ꯇꯧꯕ ꯌꯥꯗꯣꯏꯅꯣꯗꯤ ꯑꯩꯁꯨ ꯈꯪꯗ꯭ꯔꯦꯀꯣ꯫ ꯁꯤꯗꯁꯨ ꯊꯥꯗꯕ ꯃꯥꯜꯂꯦ꯫ ꯑꯗꯨꯒ ꯅꯟ ꯋꯥꯁꯦꯕꯜ, ꯍꯥꯏꯗꯤ ꯁꯨꯕꯗꯤ ꯌꯥꯗ꯭ꯔꯦꯕ꯫ ꯑꯗꯨ ꯁꯨꯕ ꯌꯥꯗ꯭ꯔꯒꯁꯨ ꯑꯩꯈꯣꯏꯒꯤ ꯃꯥꯛꯁꯁꯦ ꯎꯞꯄ ꯀꯥꯟꯗ ꯈꯔ ꯀꯨꯏꯅ ꯎꯞꯄꯗꯤ ꯑꯩꯈꯣꯏ ꯃꯅꯝ ꯅꯝꯊꯤꯔꯛꯏꯗꯅꯀꯣ꯫ ꯑꯗꯣ ꯁꯤꯗꯤ ꯃꯁꯥꯅ ꯁꯦꯜꯐ ꯁꯦꯅꯤꯇꯥꯏꯖ ꯇꯧꯖꯔꯕꯅꯤꯅ ꯃꯗꯨꯒꯤ ꯃꯅꯝ ꯅꯝꯊꯤꯕ ꯄꯣꯠꯇꯨꯗꯤ ꯂꯩꯒꯗꯕ ꯃꯥꯟꯗ꯭ꯔꯦ꯫ ꯀꯩꯒꯤꯅꯣꯗ ꯍꯟꯖꯟ ꯍꯟꯖꯟꯅ ꯌꯨꯁ ꯇꯧꯕ ꯌꯥꯍꯜꯂꯦꯕꯀꯣ, ꯔꯤꯌꯨꯖꯦꯕꯜ ꯑꯣꯏꯍꯜꯂꯦꯕ꯫ ꯑꯗꯣ ꯑꯩꯅ ꯐ꯭ꯂꯤꯞꯀꯥꯔꯠꯇ ꯌꯥꯎꯕ ꯃꯥꯜꯂꯦ, ꯃꯗꯨꯒ ꯍꯥꯏꯔꯞ ꯃꯥꯟꯅꯕ꯭ꯔꯥ ꯈꯜꯂꯤ꯫ ꯑꯗꯨꯁꯨ ꯕꯥꯏꯑꯣꯇ꯭ꯔꯦꯞ ꯍꯥꯏꯌꯦꯕꯀꯣ, ꯑꯗꯨ ꯌꯦꯡꯕ ꯀꯥꯟꯗ 2000ꯒ ꯁꯝꯊꯤꯡ ꯑꯗꯨꯃꯥꯏꯅ ꯄꯤꯌꯦ꯫ ꯑꯗꯨ ꯗꯤꯁꯀꯥꯎꯟꯗ ꯉꯁꯥꯏ ꯑꯩꯉꯣꯟꯗ 1500 ꯃꯌꯥꯗ ꯄꯤꯌꯦꯕꯀꯣ, ꯃꯗꯨꯒ ꯍꯥꯏꯔꯞ ꯃꯥꯟꯅꯕ ꯃꯥꯜꯂꯦ꯫ ꯑꯗꯣ ꯑꯃꯕꯨ ꯑꯣꯏꯔꯣ, ꯑꯃꯕꯨ ꯑꯣꯏꯔꯣ, ꯁꯤꯁꯤꯃꯗꯤ ꯑꯩꯒꯤ ꯅꯨꯄꯤ ꯑꯣꯏꯅ, ꯃꯥ ꯑꯣꯏꯅ ꯁꯤꯖꯤꯟꯅꯍꯜꯂꯅꯦꯕꯀꯣ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕꯤꯕ ꯊꯣꯛꯂꯒꯗꯤ ꯂꯥꯏꯛ ꯇꯧꯕꯤꯔꯝꯃꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯆꯠꯂꯕꯤꯌꯣ꯫ ꯍꯌꯦꯡꯒꯤ ꯕ꯭ꯂꯣꯒꯇ ꯑꯃꯨꯛ ꯊꯦꯡꯅꯔꯁꯤ꯫ So please be safe and be healthy. Bye bye. Good night. Bye bye.